ꯖꯔꯈꯥꯟꯒꯤ ꯍꯥꯟꯅꯒꯤ ꯒꯚꯔꯅꯔ ꯗ꯭ꯔꯧꯄꯗꯤ ꯃꯨꯔꯃꯨ ꯍꯧꯖꯤꯛ ꯏꯟꯗꯤꯌꯥꯒꯤ ꯏꯍꯥꯟ ꯍꯥꯟꯕ ꯇ꯭ꯔꯥꯏꯕꯦꯜ ꯄ꯭ꯔꯁꯤꯗꯦꯟꯠ ꯑꯣꯏꯕꯒ ꯂꯣꯏꯅꯅ ꯂꯩꯕꯥꯛ ꯑꯁꯤꯒꯤ ꯑꯅꯤꯁꯨꯕ ꯅꯨꯄꯤ ꯄ꯭ꯔꯁꯤꯗꯦꯟꯠ ꯑꯣꯏꯔꯦ꯫ NDAꯒꯤ ꯅꯣꯃꯤꯅꯤ ꯑꯣꯏꯈꯤꯕꯤ ꯃꯁꯥꯒꯤ ꯆꯍꯤ 64 ꯁꯨꯔꯕꯤ ꯗ꯭ꯔꯧꯄꯗꯤ ꯃꯨꯔꯃꯨꯅ ꯑꯣꯄꯣꯖꯤꯁꯟꯒꯤ ꯃꯤꯔꯦꯞ ꯀꯣꯡꯒ꯭ꯔꯦꯁꯀꯤ ꯍꯥꯟꯅꯒꯤ ꯚꯦꯇꯔꯟ ꯌꯁꯋꯟꯠ ꯁꯤꯟꯍꯥꯕꯨ ꯍꯟꯗꯛ ꯄꯥꯡꯊꯣꯛꯈꯤꯕ ꯄ꯭ꯔꯁꯤꯗꯦꯟꯠꯒꯤ ꯃꯤꯈꯜꯗ ꯆꯥꯎꯅ ꯃꯥꯏꯊꯤꯕ ꯄꯤꯈꯤ꯫ ꯃꯨꯔꯃꯨ ꯑꯁꯤ ꯒ꯭ꯔꯥꯁꯔꯨꯠꯁ ꯄꯣꯂꯤꯇꯤꯁꯤꯌꯟ ꯑꯃꯅꯤ꯫ ꯃꯍꯥꯛ ꯑꯣꯔꯤꯁꯥꯒꯤ ꯑꯣꯏꯅ ꯇ꯭ꯔꯥꯏꯕꯦꯜ ꯂꯨꯆꯤꯡꯕꯤ ꯏꯍꯥꯟ ꯍꯥꯟꯕ ꯒꯚꯔꯅꯔꯁꯨ ꯑꯣꯏꯈꯤ꯫ ꯑꯣꯔꯤꯁꯥꯒꯤ ꯃꯌꯨꯔꯚꯟꯖ ꯗꯤꯁꯇ꯭ꯔꯤꯛꯇ ꯄꯣꯛꯈꯤꯕꯤ ꯃꯨꯔꯃꯨ ꯑꯁꯤ BJPꯗ ꯌꯥꯎꯔꯕ ꯃꯇꯨꯡꯗ ꯍꯧꯈꯤꯕ ꯏꯪ 1996ꯇ ꯔꯥꯏꯔꯪꯄꯨꯔꯒꯤ ꯀꯥꯎꯟꯁꯤꯂꯔ ꯑꯣꯏꯅ ꯃꯥꯏ ꯄꯥꯛꯈꯤ꯫ ꯃꯍꯥꯛ ꯏꯪ 2015ꯗꯒꯤ 2021 ꯐꯥꯎꯕ ꯖꯔꯈꯥꯟꯒꯤ ꯒꯚꯔꯅꯔꯁꯨ ꯑꯣꯏꯈꯤ꯫ ꯍꯧꯈꯤꯕ ꯏꯪ 2017ꯇ ꯄ꯭ꯔꯁꯤꯗꯦꯟꯠꯒꯤ ꯐꯝꯒꯤꯗꯃꯛ ꯃꯍꯥꯛꯀꯤ ꯃꯃꯤꯡ ꯈꯟꯒꯠꯈꯤ, ꯑꯗꯨꯕꯨ ꯔꯥꯝꯅꯥꯊ ꯀꯣꯕꯤꯟꯗꯅ ꯄ꯭ꯔꯁꯤꯗꯦꯟꯠ ꯑꯣꯏꯈꯤꯕꯅꯤ꯫ ꯃꯍꯥꯛꯀꯤ ꯄꯣꯂꯤꯇꯤꯀꯦꯜ ꯀꯦꯔꯤꯌꯔ ꯑꯁꯤ ꯀꯥꯎꯟꯁꯤꯂꯔ ꯑꯃ ꯑꯣꯏꯅ ꯑꯣꯔꯤꯁꯥꯗꯒꯤ ꯍꯧꯔꯛꯄꯅꯤ꯫ ꯇꯨꯡꯗ ꯃꯤꯅꯤꯁꯇꯔ ꯐꯥꯎꯕ ꯑꯣꯏꯈꯤ꯫ ꯌꯥꯝꯅ ꯃꯔꯨꯑꯣꯏꯕ ꯋꯥꯐꯝ ꯑꯃꯗꯤ ꯒꯨꯖꯔꯥꯠ, ꯃꯙ꯭ꯌ ꯄ꯭ꯔꯗꯦꯁ, ꯔꯥꯖꯁꯊꯥꯟ ꯑꯃꯁꯨꯡ ꯁꯠꯇꯤꯁꯒꯔꯗ ꯑꯦꯁꯦꯝꯕ꯭ꯂꯤ ꯃꯤꯈꯜ ꯄꯥꯡꯊꯣꯛꯀꯗꯧꯔꯤ꯫ ꯃꯁꯤꯒꯤ ꯃꯥꯡꯑꯣꯏꯅꯅ BJPꯅ ꯃꯨꯔꯃꯨꯕꯨ ꯄ꯭ꯔꯁꯤꯗꯦꯟꯠꯒꯤ ꯀꯦꯟꯗꯤꯗꯦꯠ ꯑꯣꯏꯅ ꯈꯟꯒꯠꯈꯤꯕꯅꯤ꯫ ꯃꯤꯈꯜ ꯄꯥꯡꯊꯣꯛꯀꯗꯧꯔꯤꯕ ꯁ꯭ꯇꯦꯠ ꯃꯔꯤ ꯑꯁꯤꯗ ꯁꯦꯗꯨꯜ ꯇ꯭ꯔꯥꯏꯕꯀꯤ ꯁꯤꯠ 128 ꯔꯤꯖꯔꯚ ꯑꯣꯏꯅ ꯂꯩ꯫ ꯍꯥꯏꯔꯤꯕ ꯁꯤꯠ 128 ꯑꯁꯤꯗꯒꯤ ꯍꯧꯈꯤꯕ ꯑꯦꯁꯦꯝꯕ꯭ꯂꯤ ꯃꯤꯈꯜꯗ BJPꯅ ꯁꯤꯠ 35 ꯈꯛ ꯐꯪꯈꯤ꯫ ꯃꯨꯔꯃꯨꯅ ꯄ꯭ꯔꯁꯤꯗꯦꯟꯠ ꯑꯣꯏꯔꯕꯗꯤ BJPꯅ ꯇ꯭ꯔꯥꯏꯕꯦꯜ ꯚꯣꯇꯔꯁꯤꯡꯗ ꯄꯥꯔꯇꯤ ꯑꯁꯤꯒꯤ ꯑꯄꯤꯜ ꯍꯥꯟꯅꯗꯒꯤ ꯀꯟꯈꯠꯍꯟꯅꯕ ꯉꯝꯒꯅꯤ ꯍꯥꯏꯅ ꯑꯥꯁꯥ ꯇꯧꯔꯤ꯫ BJPꯅ ꯍꯧꯖꯤꯛꯇꯤ ꯑꯣꯔꯤꯁꯥꯒꯤ ꯔꯨꯂꯤꯡ BJDꯗꯒꯤ ꯁꯄꯣꯔꯠ ꯁꯣꯏꯗꯅ ꯐꯪꯂꯒꯅꯤ ꯍꯥꯏꯅꯁꯨ ꯑꯈꯪ ꯑꯍꯩꯁꯤꯡ ꯍꯥꯏꯔꯤ꯫